ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯖꯦꯅꯤꯝꯁꯀꯤ ꯗꯣꯛꯇꯔꯁꯤꯡ ꯃꯥꯁ ꯀꯦꯖꯨꯋꯦꯜ ꯂꯤꯚ ꯂꯧꯗꯨꯅ ꯗꯤꯔꯦꯛꯇꯔꯒꯤ ꯃꯊꯛꯇ ꯈꯣꯡꯖꯪ ꯆꯪꯁꯤꯟꯈ꯭ꯔꯦ꯫ ꯁꯦꯅꯥꯄꯇꯤꯗ ꯅꯧꯅ ꯁꯥꯕ Public Prosecutor Office Law Minister Jayanta ꯀꯨꯃꯥꯔꯅ ꯁꯪꯒꯥꯈ꯭ꯔꯦ꯫ ꯂꯣꯏꯅꯅ ꯁꯤꯡꯒꯔꯕꯣꯟ FAꯅ UBFCꯕꯨ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯖꯦꯅꯤꯝꯁꯀꯤ ꯁꯦꯅꯤꯌꯔ ꯗꯣꯛꯇꯔꯁꯤꯡꯒꯤ ꯑꯄꯨꯟꯕ ꯑꯞꯁꯔꯥꯅ ꯉꯁꯤ ꯃꯥꯁ ꯀꯦꯖꯨꯋꯦꯜ ꯂꯤꯚ ꯂꯧꯕꯒ ꯂꯣꯏꯅꯅ ꯖꯦꯅꯤꯝꯁꯀꯤ ꯗꯤꯔꯦꯛꯇꯔꯒꯤ ꯑꯣꯐꯤꯁ ꯃꯃꯥꯡꯗ ꯘꯦꯔꯥꯎ ꯇꯧꯗꯨꯅ ꯐꯝꯖꯤꯟꯈ꯭ꯔꯦ ꯍꯥꯏꯔꯤ꯫ Assistant Professor, Senior Residents, Associate Professor Committee ꯑꯞꯁꯔꯥꯒꯤ general secretary S ꯕꯤꯀ꯭ꯔꯃꯥꯗꯤꯇ꯭ꯌꯅ ꯐꯣꯡꯗꯣꯛꯈꯤꯕꯗ, ꯖꯦꯅꯤꯝꯁꯀꯤ ꯁꯦꯅꯤꯌꯔ ꯗꯣꯛꯇꯔꯁꯤꯡꯅ ꯗꯤꯔꯦꯛꯇꯔꯒꯤ ꯃꯊꯛꯇ ꯄꯦꯟꯗꯕꯒꯤ ꯈꯣꯡꯖꯪ ꯆꯪꯁꯤꯜꯂꯛꯈꯤꯕ ꯑꯁꯤ ꯏꯪ 2018ꯒꯤ ꯖꯅꯋꯥꯔꯤꯗꯒꯤꯅꯤ꯫ ꯑꯩꯈꯣꯏꯒꯤ ꯃꯔꯨꯑꯣꯏꯕ ꯗꯤꯃꯥꯟꯗꯤ ꯇꯥꯏꯝ ꯁ꯭ꯀꯦꯜ ꯐꯣꯔ ꯑꯣꯜ ꯍꯥꯏꯕ ꯁꯦꯅꯤꯌꯔ ꯔꯦꯁꯤꯗꯦꯟꯠꯅ ꯑꯦꯁꯤꯁꯇꯦꯟꯠ ꯄ꯭ꯔꯣꯐꯦꯁꯔ ꯀꯥꯕ, ꯑꯦꯁꯤꯁꯇꯦꯟꯠ ꯄ꯭ꯔꯣꯐꯦꯁꯔꯗꯒꯤ Associate Professor step by step ꯀꯥꯕ ꯆꯠꯅꯍꯟꯕꯤꯌꯨ ꯍꯥꯏꯕꯅꯤ꯫ ꯃꯃꯥꯡꯗ ꯆꯤꯐ ꯃꯤꯅꯤꯁꯇꯔ, ꯀꯃꯤꯁꯅꯔ, ꯁꯦꯀ꯭ꯔꯦꯇꯔꯤꯅꯆꯤꯡꯕ ꯀꯌꯥ ꯎꯅꯗꯨꯅ ꯔꯤꯇꯟ ꯑꯦꯁꯨꯔꯦꯟꯁ ꯐꯥꯎꯕ ꯄꯤꯔꯛꯄ ꯂꯩꯈ꯭ꯔꯕꯅꯤ꯫ ꯑꯗꯨꯕꯨ ꯂꯥꯏꯕꯛ ꯊꯤꯕꯗꯤ ꯃꯄꯤ ꯃꯄꯥ ꯑꯣꯏꯔꯤꯕ ꯗꯤꯔꯦꯛꯇꯔ ꯚꯤꯃꯨꯅ ꯐꯖꯅ ꯑꯦꯄ꯭ꯔꯤꯁꯤꯌꯦꯠ ꯇꯧꯕꯤꯗꯦ꯫ ꯊꯕꯛ ꯑꯃꯠꯇ ꯑꯣꯏꯕ ꯉꯝꯗꯦ꯫ ꯔꯤꯝꯁꯀꯤ ꯑꯣꯏꯅꯗꯤ ꯁ꯭ꯇꯦꯞ ꯕꯥꯏ ꯁ꯭ꯇꯦꯞ ꯄ꯭ꯔꯣꯃꯣꯁꯟ ꯀꯥꯕꯒꯤ ꯊꯕꯛ ꯆꯠꯊꯔꯤ, ꯑꯗꯨꯕꯨ ꯖꯦꯅꯤꯝꯁꯇꯗꯤ ꯇꯧꯗꯦ꯫ ꯉꯁꯤ ꯐꯥꯎꯕ ꯐꯨꯜꯐꯤꯜ ꯗꯤꯃꯥꯟ ꯑꯃꯠꯇ ꯐꯪꯕ ꯂꯩꯇ꯭ꯔꯤ꯫ ꯃꯁꯤꯒꯤ ꯑꯣꯟꯅ ꯇꯩꯅꯕꯗ ꯗꯤꯔꯦꯛꯇꯔꯅ ꯑꯅꯧ ꯑꯅꯧꯕ ꯄꯣꯁꯠ ꯂꯧꯗꯨꯅ ꯑꯟꯐꯦꯌꯔ ꯃꯤꯟꯁꯇ ꯁꯦꯂꯦꯛꯁꯟ ꯇꯧꯅꯕ ꯍꯣꯠꯅꯗꯨꯅ ꯂꯩꯔꯤ꯫ ꯃꯔꯝ ꯑꯗꯨꯅ ꯃꯍꯥꯛ ꯂꯧꯊꯣꯛꯇ꯭ꯔꯤꯕ ꯐꯥꯎꯕ ꯃꯥꯁ ꯀꯦꯖꯨꯋꯦꯜ ꯂꯤꯚ ꯂꯧꯈꯤꯒꯅꯤ ꯍꯥꯏꯈꯤ꯫ Main demand is removal of the director because we are struggling for the last more than 2 years about our Welfare of the doctors means promotion, time scale promotion, regular promotion, regular facility. But in spite of so many demands, so many strikes, we are struggling and we are not come into a complete conclusion. We are decided to remove. This is the only way that JNIMS will be prosperous. Otherwise, JNIMS will be down. Planning that until unless we remove this director, we cannot rest. We'll try our best level, whether he die or die. This is our option. ꯉꯁꯤ ꯔꯥꯁꯇ꯭ꯔꯄꯇꯤ ꯚꯕꯟꯗ ꯄꯥꯡꯊꯣꯛꯄ ꯊꯣꯏꯗꯣꯛꯄ ꯆꯤꯡꯂꯦꯝꯅꯕ ꯊꯧꯔꯝ ꯑꯃꯗ ꯔꯥꯁꯇ꯭ꯔꯄꯇꯤ ꯔꯥꯝꯅꯥꯊ ꯀꯣꯕꯤꯟꯗꯅ ꯃꯅꯤꯄꯨꯔꯒꯤ ꯂꯧꯔꯦꯝꯕꯝ ꯌꯥꯏꯈꯣꯝꯕ ꯃꯉꯥꯡ, ꯆꯍꯤ 8, ꯁꯤꯡꯖꯃꯩ ꯊꯣꯛꯆꯣꯝ ꯂꯩꯀꯥꯏꯗ ꯂꯩꯕ ꯑꯁꯤ ꯌꯥꯎꯅ ꯂꯩꯄꯥꯛ ꯑꯁꯤꯒꯤ ꯑꯉꯥꯡ 22ꯗ ꯊꯧꯅꯥ ꯐꯕꯒꯤ ꯅꯦꯁꯅꯦꯜ ꯕ꯭ꯔꯦꯚꯔꯤ ꯑꯦꯋꯥꯔꯗ ꯄꯤꯗꯨꯅ ꯏꯀꯥꯏ ꯈꯨꯝꯅꯈ꯭ꯔꯦ꯫ ꯑꯦꯋꯥꯔꯗ ꯐꯪꯈꯤꯕꯁꯤꯡ ꯑꯗꯨꯒꯤ ꯃꯅꯨꯡꯗ ꯅꯣꯔꯊ ꯏꯁ꯭ꯠꯇꯒꯤ ꯑꯉꯥꯡ ꯇꯔꯨꯛ ꯌꯥꯎꯔꯤ꯫ ꯃꯦꯘꯥꯂꯌꯥꯗꯒꯤ ꯀꯦ ꯅꯣꯡꯒ꯭ꯔꯨꯝ, ꯃꯤꯖꯣꯔꯥꯝꯗꯒꯤ ꯃꯥꯁꯇꯔ ꯂꯥꯅꯤꯌꯥꯟ ꯁꯉꯥ, ꯀꯦꯔꯣꯂꯤꯟ ꯃꯥꯁꯨꯔꯥꯟ ꯂꯨꯉꯥꯏ ꯑꯃꯁꯨꯡ ꯃꯥꯁꯇꯔ ꯚꯟꯂꯥꯟ ꯔꯤꯡꯃꯦꯟ ꯑꯍꯨꯝ ꯌꯥꯎꯔꯤ꯫ ꯑꯁꯥꯝꯗꯒꯤ ꯀꯃꯟ ꯀ꯭ꯔꯤꯁꯅꯗꯥꯁ, ꯆꯍꯤ 11ꯁꯨ ꯌꯥꯎꯔꯤ꯫ ꯑꯇꯩꯁꯤꯡ ꯑꯗꯨꯅ ꯁꯠꯇꯤꯁꯒꯔ, ꯍꯤꯃꯥꯆꯜ ꯄ꯭ꯔꯗꯦꯁ, ꯀꯔꯅꯥꯇꯀꯥ, ꯖꯝꯃꯨ ꯑꯃꯁꯨꯡ ꯀꯥꯁꯃꯤꯔ, ꯃꯍꯥꯔꯥꯁꯇ꯭ꯔꯗꯒꯤꯅꯤ꯫ ꯂꯧꯔꯦꯝꯕꯝ ꯌꯥꯏꯈꯣꯝꯕ ꯃꯉꯥꯡ, ꯆꯍꯤ 8, ꯁꯤꯡꯖꯃꯩ ꯊꯣꯛꯆꯣꯝ ꯂꯩꯀꯥꯏꯗ ꯂꯩꯕ ꯑꯁꯤꯅ ꯍꯧꯈꯤꯕ ꯆꯍꯤ 2019ꯒꯤ ꯃꯥꯔꯆꯇ ꯆꯍꯤ 5ꯒꯤ ꯅꯨꯄꯥ ꯃꯆꯥ ꯑꯃ ꯏꯝꯐꯥꯜ ꯇꯨꯔꯦꯜꯗ ꯇꯥꯎꯊꯈꯤꯕꯗ ꯃꯍꯥꯛꯅ ꯀꯟꯈꯤꯕ ꯑꯗꯨꯒꯤꯗꯃꯛ ꯃꯉꯣꯟꯗ ꯊꯧꯅꯥ ꯐꯕꯒꯤ ꯕ꯭ꯔꯦꯚꯔꯤ ꯑꯦꯋꯥꯔꯗ ꯑꯗꯨ ꯄꯤꯗꯨꯅ ꯏꯀꯥꯏ ꯈꯨꯝꯅꯈꯤꯕꯅꯤ꯫ ꯂꯥꯛꯀꯗꯧꯔꯤꯕ ꯔꯤꯄꯕ꯭ꯂꯤꯛ ꯗꯦ ꯊꯧꯔꯝꯒꯤ ꯃꯥꯡꯑꯣꯏꯅꯅ ꯆꯍꯤ ꯈꯨꯗꯤꯡꯒꯤ ꯄꯥꯡꯊꯣꯛꯄꯒꯨꯝ ꯀꯨꯝꯁꯤ ꯆꯍꯤꯒꯤ ꯑꯣꯏꯅꯁꯨ ꯑꯦꯋꯥꯔꯗ ꯑꯁꯤ ꯑꯉꯥꯡ 22ꯗ ꯈꯨꯠꯁꯤꯟꯅꯈꯤꯕꯅꯤ꯫ ꯑꯉꯥꯡ 22 ꯑꯁꯤꯒꯤ ꯃꯅꯨꯡꯗ ꯅꯨꯄꯤ ꯃꯆꯥ 10, ꯅꯨꯄꯥ ꯃꯆꯥ 12 ꯌꯥꯎꯔꯤ꯫ ꯃꯈꯣꯏ ꯇꯣꯉꯥꯟ ꯇꯣꯉꯥꯟꯕ ꯁ꯭ꯇꯦꯠ 12ꯗꯒꯤ ꯈꯟꯒꯠꯄꯅꯤ꯫ ꯍꯧꯖꯤꯛ ꯐꯥꯎꯕ ꯅꯨꯄꯥ 703, ꯅꯨꯄꯤ ꯃꯆꯥ 301, ꯄꯨꯟꯅ 1004ꯗ ꯑꯦꯋꯥꯔꯗ ꯑꯁꯤ ꯄꯤꯗꯨꯅ ꯏꯀꯥꯏ ꯈꯨꯝꯅꯈ꯭ꯔꯦ꯫ ꯑꯦꯋꯥꯔꯗ ꯑꯁꯤ ꯀꯥꯎꯟꯁꯤꯜ ꯐꯣꯔ ꯆꯥꯏꯜ ꯋꯦꯜꯐꯤꯌꯔꯅ ꯏꯪ 1957ꯇꯒꯤ ꯔꯦꯀꯣꯒꯅꯥꯏꯖ ꯇꯧꯗꯨꯅ ꯃꯊꯧꯅꯥ ꯐꯕ ꯂꯩꯄꯥꯛ ꯑꯁꯤꯒꯤ ꯑꯉꯥꯡꯁꯤꯡꯗ ꯑꯦꯋꯥꯔꯗ ꯑꯁꯤ ꯂꯥꯟꯊꯣꯛꯈꯤꯕꯅꯤ ꯍꯥꯏꯔꯤ꯫ ꯃꯈꯣꯏ ꯂꯥꯛꯀꯗꯧꯔꯤꯕ ꯔꯤꯄꯕ꯭ꯂꯤꯛ ꯗꯦꯒꯤ ꯄꯦꯔꯦꯗꯇ ꯁꯥꯃꯨ ꯇꯣꯡꯍꯟꯗꯨꯅ ꯄꯨꯒꯗꯧꯔꯤ꯫ ꯈꯜꯂꯕ ꯑꯉꯥꯡꯁꯤꯡ ꯑꯁꯤ ꯃꯈꯣꯏꯅ ꯒ꯭ꯔꯦꯖꯨꯑꯦꯁꯟ ꯂꯣꯏꯕ ꯐꯥꯎꯕꯗ ꯁꯦꯜꯒꯤ ꯇꯦꯡꯕꯥꯡ ꯄꯤꯒꯅꯤ꯫ ꯃꯈꯣꯏꯅ ꯏꯟꯖꯤꯅꯤꯌꯔ ꯑꯃꯗꯤ ꯃꯦꯗꯤꯁꯤꯟ ꯇꯝꯕꯗꯁꯨ ꯐꯥꯏꯅꯥꯟꯁꯤꯌꯦꯜ ꯁꯄꯣꯔꯠ ꯑꯃꯗꯤ ꯁ꯭ꯀꯣꯂꯔꯁꯤꯞ ꯁ꯭ꯀꯤꯝ ꯐꯪꯒꯅꯤ ꯍꯥꯏꯔꯤ꯫ ꯂꯣ ꯑꯦꯟ ꯂꯦꯖꯤꯁꯂꯦꯇꯤꯚ ꯑꯦꯐꯤꯌꯔꯁ ꯃꯤꯅꯤꯁꯇꯔ ꯑꯦꯜ ꯖꯌꯟꯇꯀꯨꯃꯥꯔꯅ ꯉꯁꯤ ꯁꯦꯅꯥꯄꯇꯤꯗ ꯄꯕ꯭ꯂꯤꯛ ꯄ꯭ꯔꯣꯁꯤꯀ꯭ꯌꯨꯇꯔ ꯑꯣꯐꯤꯁ ꯑꯃ ꯁꯪꯒꯥꯈ꯭ꯔꯦ꯫ ꯏꯝꯐꯥꯜ ꯄꯕ꯭ꯂꯤꯛ ꯄ꯭ꯔꯣꯁꯤꯀ꯭ꯌꯨꯇꯔ ꯑꯣꯐꯤꯁ ꯑꯃ ꯁꯪꯒꯥꯈ꯭ꯔꯕ ꯇꯨꯡꯗ ꯁꯦꯅꯥꯄꯇꯤꯒꯤ ꯑꯁꯤꯅ ꯁ꯭ꯇꯦꯠ ꯑꯁꯤꯗ ꯑꯅꯤꯁꯨꯕꯅꯤ꯫ ꯅꯧꯅ ꯁꯥꯔꯤꯕ ꯕꯤꯜꯗꯤꯡ ꯑꯁꯤ ꯂꯨꯄꯥ ꯂꯥꯈ 76 ꯂꯣꯝ ꯆꯪꯅ ꯃꯅꯤꯠꯀꯣꯒꯤ ꯁꯦꯟꯊꯪꯅ ꯁꯥꯕꯅꯤ꯫ ꯊꯧꯔꯝ ꯑꯗꯨꯗ ꯋꯥ ꯉꯥꯡꯂꯗꯨꯅ ꯃꯤꯅꯤꯁꯇꯔ ꯖꯌꯟꯇ ꯀꯨꯃꯥꯔꯅ ꯍꯥꯏꯈꯤꯕꯗ, ꯁꯦꯛꯇꯔ ꯑꯁꯤꯗ ꯆꯥꯎꯈꯠ ꯊꯧꯔꯥꯡ ꯄꯥꯏꯈꯠꯀꯗꯕ ꯃꯐꯝ ꯀꯌꯥ ꯑꯃ ꯂꯩꯔꯤ꯫ ꯊꯕꯛ ꯈꯨꯗꯤꯡ ꯌꯥꯝꯅ ꯃꯔꯨ ꯑꯣꯏꯕ ꯑꯣꯏꯅ ꯇꯧꯒꯅꯤ꯫ ꯁ꯭ꯇꯦꯠ ꯑꯁꯤꯗ ꯋꯥꯔꯜꯗ ꯀ꯭ꯂꯥꯁ ꯖꯨꯗꯤꯁꯤꯌꯦꯜ ꯁꯤꯁꯇꯦꯝ ꯑꯃ ꯂꯩꯅꯅꯕꯒꯤ ꯁ꯭ꯇꯦꯠ ꯒꯚꯔꯟꯃꯦꯟꯠ ꯑꯃꯁꯨꯡ ꯂꯣ ꯗꯤꯄꯥꯔꯠꯃꯦꯟꯠꯅ ꯑꯅꯧꯕ ꯊꯧꯔꯥꯡ ꯑꯃꯁꯨꯡ ꯑꯅꯧꯕ ꯊꯕꯛ ꯊꯧꯔꯝꯁꯤꯡ ꯄꯥꯏꯈꯠꯄꯗ ꯊꯣꯏꯗꯣꯛꯅ ꯄꯨꯛꯅꯤꯡ ꯆꯪꯂꯤ ꯍꯥꯏꯈꯤ꯫ ꯎꯈ꯭ꯔꯨꯜ ꯗꯤꯁꯇ꯭ꯔꯤꯛꯀꯤ ꯀꯥꯝꯖꯣꯡꯗ ꯃꯁꯛ ꯈꯪꯗꯕ ꯂꯥꯏꯅꯥ ꯑꯃꯅ ꯃꯤꯑꯣꯏ ꯑꯍꯨꯝꯒꯤ ꯄꯨꯟꯁꯤ ꯂꯣꯝꯍꯟꯈꯤꯕꯒꯤ ꯃꯇꯥꯡꯗ ꯃꯤꯅꯤꯁꯇꯔꯅ ꯍꯥꯏꯈꯤꯕꯗ, ꯁ꯭ꯇꯦꯠ ꯍꯦꯜꯊ ꯗꯤꯄꯥꯔꯠꯃꯦꯟꯠꯀꯤ ꯑꯦꯛꯁꯄꯔꯠ ꯇꯤꯝ ꯑꯃ ꯏꯟꯚꯦꯁꯇꯤꯒꯦꯁꯟ ꯇꯧꯅꯅꯕꯒꯤꯗꯃꯛ ꯑꯃꯁꯨꯡ ꯊꯧꯗꯣꯛ ꯑꯗꯨꯒꯤ ꯑꯀꯨꯞꯄ ꯔꯤꯄꯣꯔꯠ ꯑꯃ ꯁꯦꯝ ꯁꯥꯅꯅꯕ ꯊꯥꯈ꯭ꯔꯦ꯫ ꯏꯟꯚꯦꯁꯇꯤꯒꯦꯁꯟ ꯀꯃꯤꯇꯤꯒꯤ ꯋꯥꯐꯝꯒꯤ ꯃꯇꯨꯡ ꯏꯟꯅ ꯗꯔꯀꯥꯔ ꯂꯩꯕ ꯊꯕꯛꯁꯤꯡ ꯄꯥꯏꯈꯠꯀꯅꯤ ꯍꯥꯏꯈꯤ꯫ ꯉꯁꯤ ꯁꯪꯒꯥꯕꯒꯤ ꯊꯧꯔꯝꯗꯨꯗ Fisheries and Tribal Affairs and Hills Minister Shri Kayasi, District and Session Judge A Notuneswari Devi ꯑꯃꯁꯨꯡ Law and Legislative Affairs, Government of Manipur, DIPL ꯅꯨꯡꯁꯤꯇꯣꯝꯕꯤ ꯑꯊꯣꯛꯄꯝꯁꯨ ꯁꯔꯨꯛ ꯌꯥꯈꯤ꯫ ꯄꯕ꯭ꯂꯤꯁꯤꯇꯤ ꯀꯃꯤꯇꯤ ꯀꯣꯔꯀꯣꯝꯒꯤ ꯃꯦꯗꯤꯌꯥ ꯀꯣꯑꯣꯔꯗꯤꯅꯦꯇꯔ ꯑꯦꯝ ꯁꯛꯍꯦꯟꯅ ꯊꯥꯗꯣꯔꯛꯄ ꯆꯦꯔꯣꯜꯗ, ꯏꯟꯗꯤꯌꯥꯒꯤ ꯔꯤꯄꯕ꯭ꯂꯤꯛ ꯗꯦ 2020 ꯑꯁꯤ ꯀꯣꯑꯣꯔꯗꯤꯅꯦꯁꯟ ꯀꯃꯤꯇꯤ ꯀꯣꯔꯀꯣꯝ, ꯃꯅꯤꯄꯨꯔ ꯀꯪꯂꯩꯄꯥꯛ ꯑꯃꯗꯤ ꯌꯨꯅꯥꯏꯇꯦꯗ ꯂꯤꯕꯔꯦꯁꯟ ꯐ꯭ꯔꯟꯠ ꯑꯣꯐ ꯑꯁꯥꯝꯅ ꯕꯣꯏꯀꯣꯠ ꯇꯧꯔꯦ ꯍꯥꯏꯔꯤ꯫ ꯀꯣꯔꯀꯣꯝ ꯑꯃꯗꯤ ꯑꯜꯐꯥꯅ ꯄꯨꯟꯅ ꯊꯣꯛꯄ ꯁ꯭ꯇꯦꯠꯃꯦꯟꯠꯇ ꯍꯥꯏꯔꯤꯕ ꯏꯟꯗꯤꯌꯟ ꯔꯤꯄꯕ꯭ꯂꯤꯛ ꯗꯦ ꯊꯧꯔꯝ 2020 ꯑꯁꯤ ꯕꯣꯏꯀꯣꯠ ꯇꯧꯔꯦ꯫ ꯍꯧꯖꯤꯛ ꯍꯧꯖꯤꯛ CAAꯒꯤ ꯃꯥꯌꯣꯛꯇ ꯆꯠꯊꯔꯤꯕ ꯃꯨꯚꯃꯦꯟꯠ ꯑꯁꯤ ꯃꯤꯌꯥꯝ ꯄꯨꯝꯅꯃꯛꯀꯤ, ꯋꯦꯁꯤꯌꯥ ꯃꯤꯌꯥꯝ ꯄꯨꯝꯅꯃꯛꯀꯤ, ꯃꯔꯨꯑꯣꯏꯅ ꯌꯨꯊꯁꯤꯡꯒꯤ ꯑꯥꯏ ꯑꯣꯄꯅꯔ ꯑꯣꯏꯔꯤ꯫ ꯑꯁꯤꯒꯨꯝꯕ ꯑꯁꯤꯅ ꯃꯔꯝ ꯑꯣꯏꯔꯒ ꯑꯩꯈꯣꯏꯒꯤ ꯃꯤꯌꯥꯝ ꯄꯨꯝꯅꯃꯛꯇ, ꯃꯔꯨꯑꯣꯏꯅ ꯋꯦꯁꯤꯌꯥꯒꯤ ꯃꯤꯌꯥꯝꯗ ꯍꯥꯏꯔꯤꯕ ꯏꯟꯗꯤꯌꯟ ꯔꯤꯄꯕ꯭ꯂꯤꯛ ꯗꯦ 2020 ꯑꯁꯤ ꯕꯣꯏꯀꯣꯠ ꯇꯧꯅꯕ ꯐꯣꯡꯗꯣꯔꯛꯄꯒ ꯂꯣꯏꯅꯅ ꯃꯤꯌꯥꯝꯅ ꯌꯨꯝꯗ ꯌꯨꯝꯗ ꯂꯩꯕꯤꯗꯨꯅ ꯇꯣꯇꯦꯜ ꯁꯠꯗꯥꯎꯟ ꯑꯁꯤꯗ ꯁꯔꯨꯛ ꯌꯥꯕꯤꯌꯨ꯫ ꯇꯣꯇꯦꯜ ꯁꯠꯗꯥꯎꯟ ꯑꯁꯤ ꯖꯅꯋꯥꯔꯤꯒꯤ 25ꯒꯤ ꯃꯤꯗꯅꯥꯏꯠ ꯄꯨꯡ 12ꯗꯒꯤ ꯖꯅꯋꯥꯔꯤ 26ꯀꯤ ꯅꯨꯃꯤꯗꯥꯡ ꯄꯨꯡ 6 ꯐꯥꯎꯕ ꯆꯠꯊꯒꯅꯤ ꯍꯥꯏꯅꯁꯨ ꯆꯦꯔꯣꯜ ꯑꯁꯤꯗ ꯍꯥꯏꯔꯤ꯫ ꯏꯟꯗꯤꯌꯥꯒꯤ 71ꯁꯨꯕ ꯔꯤꯄꯕ꯭ꯂꯤꯛ ꯗꯦ ꯅꯨꯃꯤꯠ 26 ꯖꯅꯋꯥꯔꯤ 2020ꯗ ꯄꯨꯡ 12ꯒꯤ ꯇꯣꯇꯦꯜ ꯁꯠꯗꯥꯎꯟ ꯂꯥꯎꯊꯣꯛꯂꯦ ꯍꯥꯏꯅ United People's Revolutionary Front of Manipur, UPRFMꯒꯤ information and publicity secretary L rolling alias ꯊꯧꯄꯥꯡꯕ ꯃꯩꯇꯩꯅ ꯊꯥꯗꯣꯔꯛꯄ ꯆꯦꯔꯣꯜꯗ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯂꯣꯏꯂꯝꯒꯤ ꯇꯝꯊꯤꯕ ꯃꯤꯑꯣꯠ ꯃꯤꯅꯩꯒꯤ ꯆꯩꯅꯥ ꯈꯥꯡꯂꯤꯕ ꯏꯔꯩꯆꯥꯁꯤꯡꯒꯤ ꯃꯐꯝꯗ ꯃꯥꯂꯦꯝꯒꯤ ꯆꯠꯅ ꯀꯥꯡꯂꯣꯟ ꯄꯨꯝꯅꯃꯛꯄꯨ ꯈꯣꯡꯒꯣꯏꯅꯔꯒ ꯁꯦꯝꯒꯠꯂꯛꯈꯤꯕ ꯏꯟꯗꯤꯌꯥꯒꯤ ꯃꯁꯥꯒꯤ ꯏꯊꯣꯛꯂꯕ ꯀꯟꯁꯇꯤꯇ꯭ꯌꯨꯁꯟꯕꯨ ꯆꯠꯅꯔꯛꯈꯤꯕ ꯅꯨꯃꯤꯠ ꯖꯅꯋꯥꯔꯤ 26, 1950ꯕꯨ ꯁꯦꯂꯦꯕ꯭ꯔꯦꯠ ꯇꯧꯗꯨꯅ ꯄꯥꯡꯊꯣꯛꯀꯗꯧꯔꯤꯕ ꯍꯟꯗꯛ ꯆꯍꯤꯒꯤ 71ꯁꯨꯕ ꯔꯤꯄꯕ꯭ꯂꯤꯛ ꯗꯦ ꯁꯦꯂꯦꯕ꯭ꯔꯦꯁꯟ 2020 ꯀꯪꯂꯩꯄꯥꯛꯇ ꯄꯥꯡꯊꯣꯛꯄꯗ ꯋꯥꯍꯟꯊꯣꯛ ꯂꯩꯇꯕ ꯃꯔꯝꯅ United People's Revolutionary Front of Manipurꯅ ꯃꯄꯨꯡ ꯐꯥꯅ ꯑꯊꯤꯡꯕ ꯊꯝꯗꯨꯅ ꯅꯨꯃꯤꯠ ꯑꯁꯤꯒꯤ ꯑꯌꯨꯛ ꯄꯨꯡ 6ꯇꯒꯤ ꯅꯨꯃꯤꯗꯥꯡꯋꯥꯏꯔꯝ ꯄꯨꯡ 6 ꯐꯥꯎꯕ ꯄꯨꯡ 12ꯒꯤ ꯇꯣꯇꯦꯜ ꯁꯠꯗꯥꯎꯟ ꯂꯥꯎꯊꯣꯛꯂꯦ꯫ ꯌꯥꯐꯝ ꯊꯣꯛꯇꯕꯅ ꯅꯨꯃꯤꯠ ꯑꯁꯤꯗ UPRFMꯅ ꯀꯪꯂꯩꯄꯥꯛꯀꯤ ꯃꯐꯝ ꯄꯨꯝꯅꯃꯛꯇ ꯀꯧꯔꯤꯕ ꯄꯨꯡ 12ꯒꯤ ꯇꯣꯇꯦꯜ ꯁꯠꯗꯥꯎꯟ ꯑꯁꯤꯗ ꯃꯈꯜ ꯈꯨꯗꯤꯡꯃꯛꯀꯤ ꯁꯤꯟꯊꯥ ꯂꯦꯞꯄꯤꯗꯨꯅ ꯂꯣꯏ ꯃꯄꯨꯒꯤ ꯊꯧꯔꯝ ꯊꯧꯁꯤꯜꯁꯤꯡ ꯑꯁꯤꯕꯨ ꯂꯦꯞꯄꯤꯅꯕ ꯊꯝꯖꯔꯤ꯫ ꯁꯠꯗꯥꯎꯟ ꯑꯁꯤꯅ ꯂꯝꯗꯝ ꯑꯁꯤꯗ ꯏꯃꯔꯖꯦꯟꯁꯤꯒꯤ ꯍꯤꯔꯝꯁꯤꯡꯗ ꯊꯕꯛ ꯇꯧꯔꯤꯕ ꯑꯗꯨꯒ ꯙꯔꯃ ꯀꯔꯃꯒ ꯃꯔꯤ ꯂꯩꯅꯕ ꯊꯕꯛ ꯊꯧꯔꯝꯁꯤꯡꯗꯤ ꯀꯣꯟꯁꯤꯜꯂꯣꯏ ꯍꯥꯏꯔꯤ꯫ ꯃꯅꯤꯄꯨꯔꯒꯤ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏ, ꯗꯦꯃꯣꯀ꯭ꯔꯦꯁꯤꯗ ꯗꯤꯛꯇꯦꯇꯔꯁꯤꯞꯀꯤ ꯃꯐꯝ ꯂꯩꯇꯦ꯫ ꯋꯥꯐꯝ ꯑꯁꯤ ꯉꯁꯤ ꯑꯣꯜ ꯏꯟꯗꯤꯌꯥ ꯀꯣꯡꯒ꯭ꯔꯦꯁ ꯀꯃꯤꯇꯤ, AICCꯒꯤ ꯖꯦꯅꯔꯦꯜ ꯁꯦꯀ꯭ꯔꯦꯇꯔꯤꯁꯨ ꯑꯣꯏꯔꯤꯕ ꯃꯅꯤꯄꯨꯔꯒꯤ ꯏꯟꯆꯥꯔꯖ MP ꯒꯧꯔꯕ ꯒꯣꯒꯣꯏ ꯌꯥꯎꯅ ꯃꯌꯥꯡ ꯏꯝꯐꯥꯜ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯃꯌꯥꯡ ꯏꯝꯐꯥꯜ ꯀꯦꯋꯥ ꯏꯪꯈꯣꯜ ꯀꯣꯟꯆꯥꯛꯇ ꯄꯥꯡꯊꯣꯛꯄ ꯃꯤꯌꯥꯝꯒꯤ ꯃꯤꯐꯝꯗ ꯑꯣꯀ꯭ꯔꯝ ꯏꯕꯣꯕꯤꯅ ꯐꯣꯡꯗꯣꯛꯈꯤꯕꯅꯤ꯫ ꯃꯍꯥꯛꯅ ꯍꯥꯏ, BJPꯅ ꯂꯨꯆꯤꯡꯕ ꯂꯩꯉꯥꯛ ꯑꯁꯤꯅ ꯗꯤꯛꯇꯦꯇꯔꯁꯤꯞꯀꯤ ꯃꯑꯣꯡꯗ ꯙꯔꯃꯒꯤ ꯃꯤꯡꯗ ꯁꯥꯁꯟ ꯇꯧꯔꯛꯄꯅ ꯏꯟꯗꯤꯌꯥ ꯀꯗꯣꯝꯗ ꯆꯠꯀꯅꯤ ꯍꯥꯏꯕꯁꯤ ꯆꯃꯝꯅꯔꯦ꯫ ꯃꯣꯗꯤ ꯒꯚꯔꯟꯃꯦꯟꯠꯅ ꯙꯔꯃꯗ ꯌꯨꯝꯐꯝ ꯑꯣꯏꯔꯒ ꯐꯣꯔꯦꯟ ꯀꯟꯇ꯭ꯔꯤꯗ ꯂꯩꯕ ꯙꯔꯃꯗ ꯃꯥꯏꯅꯣꯔꯤꯇꯤ ꯑꯣꯏꯕꯁꯤꯡ ꯏꯟꯗꯤꯌꯥꯗ ꯆꯪꯂꯛꯄ ꯌꯥꯒꯅꯤ, ꯏꯁꯂꯥꯝꯗꯤ ꯌꯥꯔꯣꯏ ꯍꯥꯏꯕꯁꯤ ꯂꯥꯏꯕꯛ ꯊꯤꯕꯅꯤ꯫ ꯃꯤꯌꯥꯝ ꯄꯨꯝꯅꯃꯛ ꯁꯨꯞꯅꯝ ꯁꯥꯁꯟꯗꯒꯤ ꯈꯨꯎ ꯁꯦꯟꯁꯤ ꯍꯥꯏꯈꯤ꯫ ꯄ꯭ꯔꯦꯁꯀꯤ ꯏꯆꯤꯟ ꯏꯅꯥꯎꯁꯤꯡꯁꯦ ꯑꯃꯨꯛꯇ ꯌꯦꯡꯕꯤꯌꯨꯅꯦ, ꯁꯔꯀꯥꯔꯁꯤꯒꯤ ꯑꯦꯒꯦꯟꯁꯇ ꯅꯣꯡꯃꯇꯪ ꯍꯦꯛ ꯏꯔꯨꯕ ꯉꯥꯡꯉꯨꯕꯗ ꯅꯣꯡꯉꯥꯟꯕꯒ ꯊ꯭ꯔꯦꯇꯟ ꯇꯧꯕꯒ ꯐꯥꯒꯅꯤ ꯈꯣꯠꯀꯅꯤ꯫ ꯗꯤꯃꯣꯀ꯭ꯔꯦꯁꯤꯗ ꯑꯗꯨꯃꯥꯏꯅ ꯇꯧ ꯇꯥꯔꯗꯤ ꯀꯗꯥꯏꯗꯒꯤ ꯑꯁꯦꯡꯕ ꯗꯤꯃꯣꯀ꯭ꯔꯦꯁꯤ ꯀꯗꯥꯏꯗꯒꯤ ꯂꯩꯅꯤ? ꯑꯗꯣ ꯃꯣꯏꯅ ꯀꯌꯥꯝ ꯀꯨꯏꯅ ꯐꯥꯕ ꯉꯝꯒꯗꯣꯏꯅꯣꯕ? ꯍꯧꯖꯤꯛ ꯌꯦꯡꯕꯤꯌꯨ, ꯐꯥꯗꯅ ꯊ꯭ꯔꯦꯇꯟ ꯇꯧꯗꯅ ꯖꯦꯜꯗ ꯊꯝꯃꯤꯕ, ꯇꯧꯔꯤꯕ ꯃꯌꯥꯝ ꯄꯨꯝꯅꯃꯛꯁꯤꯅꯗꯤ ꯗꯤꯃꯣꯀ꯭ꯔꯦꯁꯤꯁꯦ ꯃꯣꯏ ꯃꯇꯤꯛ ꯅꯠꯇꯦꯕ, ꯃꯣꯏꯅ ꯗꯤꯃꯣꯀ꯭ꯔꯦꯁꯤ ꯃꯨꯊꯠꯄ ꯉꯝꯕ ꯍꯥꯏꯕꯁꯤ ꯃꯇꯤꯛ ꯅꯠꯇꯦꯕ꯫ ꯑꯗꯨꯅ ꯁꯨꯞꯅꯝ ꯁꯥꯁꯣꯟ ꯊ꯭ꯔꯦꯇꯟ ꯇꯧꯔꯒ ꯆꯠꯊꯔꯛꯏꯕ, ꯁꯥꯁꯣꯟ ꯇꯧꯔꯤꯕ ꯃꯌꯥꯝꯁꯤꯗꯒꯤ ꯑꯩꯈꯣꯏ ꯍꯨ ꯁꯦꯟꯕ ꯗꯔꯀꯥꯔ ꯑꯣꯏ꯫ ꯑꯩꯈꯣꯏ ꯙꯔꯃꯗ ꯌꯨꯝꯐꯝ ꯑꯣꯏꯔꯒ ꯀꯣꯡꯒ꯭ꯔꯦꯁꯀꯤꯗꯤ ꯑꯩꯈꯣꯏ ꯄꯣꯂꯤꯇꯤꯛꯁ ꯇꯧꯖꯗꯦ꯫ AICCꯒꯤ ꯖꯦꯅꯔꯦꯜ ꯁꯦꯀ꯭ꯔꯦꯇꯔꯤ ꯃꯅꯤꯄꯨꯔ ꯏꯟꯆꯥꯔꯖ ꯒꯧꯔꯕ ꯒꯣꯒꯣꯏꯅ ꯍꯥꯏ, ꯏꯟꯗꯤꯌꯥꯒꯤ ꯃꯤꯌꯥꯝꯅ ꯁꯪꯕꯤꯙꯥꯟ ꯀꯟꯅꯅꯕ BJP ꯂꯩꯉꯥꯛꯀꯤ ꯃꯥꯌꯣꯛꯇ ꯂꯥꯛꯂꯦ꯫ ꯃꯅꯤꯄꯨꯔ ꯃꯤꯌꯥꯝꯒꯤ ꯑꯋꯥꯠꯄꯁꯤꯡ ꯁꯦꯟꯇꯔꯒꯤ AICCꯗ ꯈꯪꯍꯟꯗꯨꯅ ꯃꯤꯌꯥꯝꯒꯤ ꯑꯋꯥꯠꯄꯁꯤꯡ ꯃꯦꯟꯁꯤꯟꯅꯕ ꯍꯣꯠꯅꯒꯅꯤ ꯍꯥꯏꯈꯤ꯫ जजमेंट दिया, वो जिसका जिक्र हमारे पूर्व मुख्यमंत्री इबोबी सिंह जी ने करा, वो जजमेंट कोई आम या साधारण जजमेंट नहीं था। वो जजमेंट यहां के बीजेपी और देश के बीजेपी के पार्टी पर एक बड़ा एक तमाचा था, एक बड़ा तमाचा था, फटकार था। The judgment was a slap on the face of BJP. Agriculture, Veterinary and Animal Husbandry Minister V ꯍꯪꯈꯜꯂꯤꯌꯥꯟꯅ national viral hepatitis centre ꯑꯃ ꯉꯁꯤ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯍꯥꯡꯗꯣꯛꯈ꯭ꯔꯦ꯫ ꯊꯧꯔꯝꯒꯤ ꯃꯅꯨꯡ ꯆꯟꯅ ILBS and AAIꯒꯤ ꯄ꯭ꯔꯣꯖꯦꯛ ꯑꯦꯝꯄꯦꯊꯤ ꯀꯦꯝꯄꯦꯟꯒꯤ ꯃꯈꯥꯗ Health Care Providers on Viral Hepatitis ꯍꯥꯏꯕꯁꯤꯗ ꯑꯦꯋꯥꯔꯅꯦꯁ ꯑꯃꯗꯤ ꯁ꯭ꯀ꯭ꯔꯤꯅꯤꯡ ꯀꯦꯝꯞꯁꯨ ꯍꯧꯗꯣꯛꯄꯒ ꯂꯣꯏꯅꯅ ꯏꯪ 2019ꯒꯤ ꯀꯌꯥꯀꯜꯞ ꯑꯦꯋꯥꯔꯗꯤꯁꯤꯡꯁꯨ ꯏꯀꯥꯏ ꯈꯨꯝꯅꯕ ꯎꯠꯈ꯭ꯔꯦ꯫ ꯊꯧꯔꯝ ꯑꯗꯨꯗ DC Churachandpur Pawan Yadav IASꯅ ꯊꯧꯔꯝ ꯃꯄꯨ ꯑꯣꯏꯕꯒ ꯂꯣꯏꯅꯅ Chief Medical Officer and Medical Superintendent Doctor T ꯕꯨꯝꯆꯤꯟꯄꯥꯎ ꯇꯣꯟꯁꯤꯡ, Health and Family Wellness Centreꯒꯤ community health ꯑꯣꯐꯤꯁꯔꯁꯤꯡ, ANM and GNM ꯅꯔꯁꯁꯤꯡ, ꯑꯥꯁꯥ ꯋꯥꯔꯀꯔꯁꯤꯡ, ꯃꯦꯗꯤꯀꯦꯜ ꯁ꯭ꯇꯥꯐꯁꯤꯡꯁꯨ ꯁꯔꯨꯛ ꯌꯥꯈꯤ꯫ ꯂꯥꯛꯀꯗꯧꯔꯤꯕ 71ꯁꯨꯕ ꯔꯤꯄꯕ꯭ꯂꯤꯛ ꯗꯦꯒ ꯃꯔꯤ ꯂꯩꯅꯅ ꯊꯣꯛꯍꯟꯅꯤꯡꯗꯕ ꯊꯧꯗꯣꯛꯁꯤꯡ ꯊꯣꯛꯇꯅꯕ Indo Myanmar Friendship Gate Number 1 ꯑꯃꯗꯤ 2 ꯅꯠꯇꯕ ꯑꯇꯣꯞꯄ ꯉꯝꯈꯩ ꯄꯔꯤꯡꯁꯤꯡ 43 ꯑꯁꯥꯝ ꯔꯥꯏꯐꯜꯁꯅ ꯁꯤꯜ ꯇꯧꯈ꯭ꯔꯦ꯫ ꯕꯣꯔꯗꯔ ꯁꯤꯜ ꯃꯅꯨꯡꯗ ꯑꯁꯥꯝ ꯔꯥꯏꯐꯜꯁꯀꯤ ꯄꯔꯁꯣꯅꯦꯜꯁꯤꯡꯅ ꯏꯟꯗꯣ ꯃ꯭ꯌꯥꯟꯃꯥꯔ ꯕꯣꯔꯗꯔ ꯄꯔꯤꯡꯗ ꯑꯥꯏꯟꯅ ꯌꯥꯗꯕ ꯃꯑꯣꯡꯗ ꯆꯪꯊꯣꯛ ꯆꯪꯁꯤꯟ ꯇꯧꯔꯤꯕꯁꯤꯡ ꯊꯤꯡꯈꯤ꯫ Indo Myanmar friendship gate number 1 ꯑꯃꯗꯤ 2ꯗ ꯃꯍꯧꯁꯥꯒꯨꯝ ꯃꯤꯑꯣꯏ ꯀꯌꯥ ꯆꯪꯊꯣꯛ ꯆꯪꯁꯤꯟ ꯇꯧꯔꯤꯕꯁꯤꯡꯁꯨ ꯁꯛꯇꯥꯛ ꯆꯦꯅꯆꯤꯡꯕꯁꯤꯡ ꯅꯤꯡꯊꯤꯅ ꯆꯦꯛ ꯇꯧꯈꯤ꯫ ꯈꯥ ꯃꯥꯏꯀꯩ ꯉꯥꯛꯄ ꯑꯄꯨꯟꯕ ꯀꯛꯆꯤꯡ ꯀꯩꯊꯦꯜꯒꯤ ꯖꯦꯅꯔꯦꯜ ꯕꯣꯗꯤ ꯃꯤꯇꯤꯡꯅ ꯂꯨꯞ ꯑꯁꯤꯒꯤ ꯑꯅꯧꯕ ꯑꯦꯛꯖꯤꯀ꯭ꯌꯨꯇꯤꯚ ꯀꯃꯤꯇꯤ ꯁꯦꯝꯈ꯭ꯔꯦ꯫ ꯅꯧꯅ ꯁꯦꯝꯂꯕ ꯑꯦꯛꯖꯤꯀ꯭ꯌꯨꯇꯤꯚ ꯀꯃꯤꯇꯤ ꯑꯁꯤꯒꯤ ꯊꯧ ꯄꯨꯒꯗꯕꯁꯤꯡꯒꯤ ꯃꯅꯨꯡꯗ ꯖꯤꯇꯦꯁ ꯃꯣꯏꯔꯥꯡꯆꯥ ꯌꯨꯔꯦꯝꯕꯅ ꯄ꯭ꯔꯁꯤꯗꯦꯟꯠ, ꯏꯟꯐꯣꯔꯃꯦꯁꯟ ꯑꯦꯟ ꯄꯕ꯭ꯂꯤꯛ ꯔꯤꯂꯦꯁꯟꯒꯤ ꯄ꯭ꯔꯁꯤꯗꯦꯟꯠ, ꯊꯧꯄꯨꯔꯦꯜ ꯉꯝꯕ ꯃꯩꯇꯩꯅ ꯚꯥꯏꯁ ꯄ꯭ꯔꯁꯤꯗꯦꯟꯠ, ꯄ꯭ꯔꯦꯝ ꯌꯦꯡꯈꯣꯝꯅ ꯁꯦꯀ꯭ꯔꯦꯇꯔꯤ ꯖꯦꯅꯔꯦꯜ, ꯕꯣꯔꯤꯁꯅ Joint Secretary and Assistant General Secretary, Lalit ꯄꯤꯕꯥꯇꯣꯟ ꯈꯨꯃꯟꯅ Finance and Art and Culture Secretary, ꯁꯨꯔꯖꯀꯥꯟꯇꯅ social and environment secretary, ꯅꯤꯂꯆꯟꯗ꯭ꯔꯅ Joint Secretary, Assistant Social and Environment Secretary, ꯃꯥꯂꯦꯝꯉꯥꯟꯕꯅ publicity secretary ꯑꯣꯏꯔꯒꯅꯤ ꯍꯥꯏꯅ ꯈꯥ ꯃꯥꯏꯀꯩ ꯉꯥꯛꯄ ꯑꯄꯨꯟꯕ ꯀꯛꯆꯤꯡꯒꯤ ꯆꯦꯔꯣꯜ ꯑꯃꯅ ꯐꯣꯡꯗꯣꯔꯛꯂꯤ꯫ ꯊꯣꯏꯗꯣꯛꯄ ꯊꯧꯔꯥꯡ ꯑꯃꯒꯤ ꯃꯈꯥꯗ ꯌꯨꯅꯤꯌꯟ ꯃꯤꯅꯤꯁꯇꯔ ꯃꯨꯛꯇꯥꯔ ꯑꯕꯥꯁ ꯅꯛꯕꯤ ꯌꯥꯎꯅ ꯌꯨꯅꯤꯌꯟ ꯃꯤꯅꯤꯁꯇꯔꯁꯤꯡꯅ ꯂꯥꯛꯇꯨꯅ ꯖꯝꯃꯨ ꯑꯃꯁꯨꯡ ꯀꯥꯁꯃꯤꯔꯒꯤ ꯊꯕꯛ ꯊꯧꯔꯝ ꯌꯦꯡꯁꯤꯟꯕꯒꯤ ꯊꯔꯨꯛ ꯑꯃ ꯉꯁꯤꯁꯨ ꯌꯨꯅꯤꯌꯟ ꯃꯤꯅꯤꯁꯇꯔ ꯃꯌꯥꯝ ꯑꯃ ꯌꯨꯅꯤꯌꯟ ꯇꯦꯔꯤꯇꯣꯔꯤ ꯑꯗꯨꯗ ꯂꯥꯛꯈꯤ꯫ ꯃꯤꯅꯤꯁꯇꯔ 14ꯒꯤ ꯗꯦꯂꯤꯒꯦꯁꯟ ꯑꯃꯅ ꯖꯝꯃꯨ ꯑꯃꯁꯨꯡ ꯀꯥꯁꯃꯤꯔꯒꯤ ꯗꯤꯁꯇ꯭ꯔꯤꯛ ꯑꯃꯁꯨꯡ ꯗꯤꯕꯤꯖꯟ ꯄꯨꯝꯅꯃꯛꯇ ꯆꯠꯇꯨꯅ ꯐꯤꯕꯝ ꯌꯦꯡꯁꯤꯟꯈꯤ꯫ ꯉꯁꯤꯒꯤ ꯗꯦꯂꯤꯒꯦꯁꯟ ꯑꯗꯨꯗ ꯌꯥꯎꯈꯤꯕ ꯃꯤꯅꯤꯁꯇꯔꯁꯤꯡ ꯑꯗꯨꯗꯤ ꯄꯨꯔꯨꯁꯣꯠꯇꯝ ꯔꯨꯄꯥꯂꯥ, ꯀꯩꯂꯥꯁ ꯆꯧꯙꯨꯔꯤ, ꯖꯤ ꯀꯤꯁꯟ ꯔꯦꯗꯤ, ꯒꯖꯦꯟꯗ꯭ꯔ ꯁꯤꯡꯍ ꯁꯦꯈꯥꯋꯠ, ꯄ꯭ꯔꯍꯂꯥꯗ ꯁꯤꯡꯍ ꯄꯇꯦꯜ, ꯔꯦꯅꯨꯀꯥ ꯁꯤꯡꯍ, ꯑꯔꯖꯨꯟ ꯃꯨꯟꯗꯥ, ꯀꯤꯁꯟ ꯄꯥꯜ ꯁꯤꯡꯍ ꯒꯨꯖꯔ, ꯁꯣꯝ ꯄ꯭ꯔꯀꯥꯁ, ꯊꯥꯋꯔ ꯆꯥꯟꯗ ꯒꯦꯍꯂꯣꯠ, ꯁꯟꯖꯌ ꯙꯣꯇ꯭ꯔꯦ, ꯁꯟꯇꯣꯁ ꯀꯨꯃꯥꯔ ꯒꯥꯡꯋꯥꯔ, ꯐꯒꯟ ꯁꯤꯡꯍ ꯀꯨꯂꯥꯁꯇꯦ ꯑꯃꯁꯨꯡ ꯔꯥꯎ ꯁꯥꯍꯦꯕ ꯄꯇꯤꯜ ꯗꯥꯟꯚꯦꯅꯤ꯫ ꯃꯤꯅꯤꯁꯇꯔꯁꯤꯡꯅ ꯚꯤꯖꯤꯠ ꯇꯧꯈꯤꯕ ꯃꯐꯝꯁꯤꯡ ꯑꯗꯨꯗꯤ RS ꯄꯨꯔꯥ, ꯆꯀ꯭ꯔꯝꯒꯔ, ꯒꯟꯗꯔꯕꯜ, ꯈꯨꯟ ꯇꯥꯎꯟ, ꯕꯔꯅꯣꯇꯤ, ꯔꯥꯝꯅꯒꯔ, ꯑꯔꯅꯦꯁ, ꯄꯨꯟꯁ, ꯚꯜꯋꯥꯜ, ꯕꯂꯥꯀꯣꯇꯦ, ꯅꯥꯎꯁꯦꯔꯥ, ꯆꯟꯗ꯭ꯔꯀꯣꯇꯦ ꯑꯃꯁꯨꯡ ꯃꯥꯟꯁꯀꯦꯇꯣꯅꯤ꯫ ꯁ꯭ꯔꯤꯅꯒꯔꯒꯤ ꯃꯤꯌꯥꯝꯒ ꯎꯅꯗꯨꯅ ꯃꯤꯅꯤꯁꯇꯔ ꯃꯨꯈꯇꯥꯔ ꯑꯕꯥꯁ ꯅꯛꯕꯤꯅ ꯍꯥꯏꯈꯤꯕꯗ, ꯑꯥꯎꯠꯔꯤꯆ ꯃꯤꯁꯟ ꯑꯁꯤꯒꯤ ꯄꯥꯟꯗꯝꯗꯤ ꯁ꯭ꯇ꯭ꯔꯣꯡ ꯑꯦꯟꯚꯥꯏꯔꯟꯃꯦꯟꯠ ꯄꯨꯔꯛꯄꯅꯤ ꯍꯥꯏꯈꯤ꯫ ꯁꯤꯕꯒꯤ ꯆꯩꯔꯥꯛ ꯐꯪꯗꯨꯅ ꯍꯥꯠꯅꯕꯒꯤ ꯃꯇꯝ ꯂꯦꯞꯂꯕ ꯃꯔꯥꯜ ꯂꯩꯔꯕ ꯃꯤꯁꯤꯡꯕꯨ ꯀꯣꯔꯠꯅ ꯍꯥꯠꯄꯒꯤ ꯃꯇꯝ ꯊꯤꯟꯊꯍꯜꯂꯕ꯭ꯔꯥ ꯍꯥꯏꯕ ꯋꯥꯍꯪ ꯑꯃ ꯁꯔꯀꯥꯔꯅ ꯁꯨꯄ꯭ꯔꯤꯝ ꯀꯣꯔꯠꯇ ꯍꯪꯈ꯭ꯔꯦ꯫ ꯃꯔꯥꯜ ꯂꯩꯔꯕ ꯃꯤꯑꯣꯏꯁꯤꯡꯅ ꯊꯥꯔꯛꯄ ꯃꯔꯁꯤ ꯄꯦꯇꯤꯁꯟꯁꯤꯡ ꯁꯨꯄ꯭ꯔꯤꯝ ꯀꯣꯔꯠꯅ ꯍꯥꯟꯅꯅ ꯂꯧꯈꯤꯗ꯭ꯔꯕꯅꯤ ꯍꯥꯏꯕ ꯋꯥꯐꯝꯁꯨ ꯊꯝꯈꯤ꯫ ꯍꯥꯠꯅꯅꯕꯒꯤ ꯋꯥꯔꯦꯟ ꯐꯪꯂꯕꯒꯤ ꯅꯨꯃꯤꯠ 7ꯅꯤꯒꯤ ꯃꯅꯨꯡꯗꯇ ꯃꯔꯁꯤ ꯄ꯭ꯂꯤ ꯐꯥꯏꯜ ꯇꯧꯒꯗꯕꯅꯤ, ꯑꯗꯨꯒ ꯁ꯭ꯇꯦꯠ ꯒꯚꯔꯟꯃꯦꯟꯠ ꯑꯃꯗꯤ ꯖꯦꯜ ꯑꯣꯐꯤꯁꯤꯌꯦꯜꯁꯤꯡꯅꯁꯨ ꯃꯔꯁꯤ ꯄ꯭ꯂꯤ ꯑꯗꯨ ꯌꯥꯈꯤꯗ꯭ꯔꯕꯒꯤ ꯅꯨꯃꯤꯠ 7ꯅꯤꯒꯤ ꯃꯅꯨꯡꯗ ꯍꯥꯠꯄꯒꯤ ꯅꯨꯃꯤꯠ ꯂꯦꯞꯀꯗꯕꯅꯤ ꯍꯥꯏꯈꯤ꯫ ꯏꯪ 2012ꯗ ꯊꯣꯛꯈꯤꯕ ꯅꯤꯔꯚꯌꯥ ꯀꯦꯁꯇ ꯃꯔꯥꯜ ꯂꯩꯔꯕꯁꯤꯡꯕꯨ ꯊꯧꯔꯤ ꯌꯥꯟꯗꯨꯅ ꯍꯥꯠꯅꯅꯕꯒꯤ ꯑꯣꯔꯗꯔ ꯑꯗꯨ ꯗꯦꯜꯂꯤꯒꯤ ꯂꯣꯋꯔ ꯀꯣꯔꯠ ꯑꯃꯅ ꯆꯍꯤꯁꯤꯒꯤ ꯖꯅꯨꯋꯥꯔꯤ 9ꯗ ꯄꯤꯈꯤꯕꯅꯤ꯫ ꯖꯅꯨꯋꯥꯔꯤ 22ꯗ ꯒꯦꯡ ꯔꯦꯞ ꯑꯗꯨꯗ ꯃꯔꯥꯜ ꯂꯩꯔꯕꯁꯤꯡ ꯃꯨꯀꯦꯁ ꯁꯤꯡꯍ, ꯕꯤꯅꯌ ꯁꯔꯃ, ꯑꯛꯁꯦ ꯁꯤꯡꯍ ꯑꯃꯁꯨꯡ ꯄꯋꯟ ꯒꯨꯞꯇꯕꯨ ꯊꯧꯔꯤ ꯌꯥꯟꯗꯨꯅ ꯍꯥꯠꯅꯕ ꯍꯥꯏꯈꯤꯕꯅꯤ꯫ ꯀꯣꯔꯠꯅ ꯑꯅꯧꯕ ꯍꯥꯠꯄꯒꯤ ꯅꯨꯃꯤꯠ ꯐꯦꯕ꯭ꯔꯨꯋꯥꯔꯤ 1ꯗ ꯂꯦꯞꯈꯤ꯫ ꯏꯪ 2012ꯒꯤ ꯗꯤꯁꯦꯝꯕꯔ 16ꯇ ꯆꯍꯤ 23 ꯁꯨꯔꯕꯤ ꯃꯦꯗꯤꯀꯦꯜ ꯁ꯭ꯇꯨꯗꯦꯟꯠ ꯅꯤꯔꯚꯌꯥꯕꯨ ꯒꯦꯡ ꯔꯦꯞ ꯇꯧꯔꯕ ꯃꯇꯨꯡꯗ ꯌꯣꯠ ꯆꯩꯅ ꯀꯟꯗꯨꯅ ꯊꯤꯅ ꯐꯨꯗꯠꯂꯕ ꯃꯇꯨꯡꯗ ꯍꯨꯟꯗꯣꯛꯂꯝꯈꯤꯕꯅꯤ꯫ ꯆꯌꯣꯜ 2ꯒꯤ ꯃꯇꯨꯡꯗ ꯃꯍꯥꯛ ꯁꯤꯈꯤ꯫ ꯃꯔꯥꯜ ꯂꯩꯕꯁꯤꯡ ꯍꯥꯠꯄꯕꯨ ꯊꯦꯡꯊꯍꯜꯂꯤꯕꯁꯤ ꯗꯦꯜꯂꯤꯒꯤ ꯑꯥꯝ ꯑꯥꯗꯃꯤ ꯄꯥꯔꯇꯤꯒꯤ ꯒꯚꯔꯟꯃꯦꯟꯠꯅꯅꯤ ꯍꯥꯏꯅ BJPꯅ ꯃꯔꯥꯜ ꯁꯤꯈ꯭ꯔꯦ꯫ ꯀꯦꯁ ꯑꯁꯤ ꯍꯧꯖꯤꯛꯇꯤ ꯄꯣꯂꯤꯇꯤꯀꯦꯜ ꯇꯔꯟ ꯑꯃꯗ ꯂꯥꯛꯈ꯭ꯔꯦ ꯍꯥꯏꯔꯤ꯫ ꯁꯥꯟꯅꯕꯒꯤ ꯄꯥꯎ꯫ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟ, ꯑꯁꯥ ꯖꯤꯔꯤꯕꯥꯝꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯖꯅꯋꯥꯔꯤ ꯇꯥꯡ 3ꯗꯒꯤ ꯇꯤꯝ 16ꯅ ꯁꯔꯨꯛ ꯌꯥꯗꯨꯅ ꯁꯥꯟꯅꯕ ꯍꯧꯈꯤꯕ First Moirangthem Jotishchandra Memorial Invitation Football Tournament 2019-2020ꯒꯤ ꯉꯁꯤ ꯁꯥꯟꯅꯈꯤꯕ ꯁꯦꯀꯦꯟ ꯁꯦꯃꯤꯐꯥꯏꯅꯦꯜ ꯃꯦꯆꯇ ꯁꯤꯡꯒꯔꯕꯣꯟ FAꯅ UBFC ꯃꯥꯔꯈꯣꯂꯤꯟꯕꯨ ꯄꯦꯅꯥꯜꯇꯤ ꯀꯤꯛꯇ ꯒꯣꯜ 5-4ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯁꯟꯔꯥꯏꯖ ꯀ꯭ꯂꯕ ꯀꯗꯝꯇꯂꯥ ꯑꯃꯗꯤ ꯁꯤꯡꯒꯔꯕꯣꯟ FA final ꯁꯥꯟꯅꯔꯒꯅꯤ꯫ ꯐꯥꯏꯅꯦꯜ ꯃꯦꯆꯅ ꯂꯥꯛꯂꯤꯕ ꯖꯅꯋꯥꯔꯤꯒꯤ ꯇꯥꯡ 27ꯇ ꯁꯥꯟꯅꯒꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯖꯦꯅꯤꯝꯁꯀꯤ ꯗꯣꯛꯇꯔꯁꯤꯡ ꯃꯥꯁ ꯀꯦꯖꯨꯋꯦꯜ ꯂꯤꯞ ꯂꯧꯗꯨꯅ ꯗꯤꯔꯦꯛꯇꯔꯒꯤ ꯃꯊꯛꯇ ꯈꯣꯡꯖꯪ ꯆꯪꯁꯤꯟꯈ꯭ꯔꯦ꯫ ꯁꯦꯅꯥꯄꯇꯤꯗ ꯅꯧꯅ ꯁꯥꯕ Public Prosecutor Office Law Minister Jayanta ꯀꯨꯃꯥꯔꯅ ꯁꯪꯒꯥꯈ꯭ꯔꯦ꯫ ꯂꯣꯏꯅꯅ ꯁꯤꯡꯒꯔꯕꯣꯟ FAꯅ UBFCꯕꯨ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯦ꯫ ꯃꯤꯌꯥꯝ ꯑꯃꯨꯛ ꯍꯟꯅ ꯈꯨꯔꯨꯝꯖꯔꯤ꯫